ꯑꯌꯨꯛꯀꯤ ꯄꯨꯡ 5 ꯇꯥꯔꯛꯄ ꯑꯗꯨꯋꯥꯏꯗ ꯉꯥꯟꯕ ꯃꯤꯀꯞ ꯊꯣꯛꯏ꯫ ꯍꯧꯒꯠꯇꯨꯅ ꯋꯥꯁꯔꯨꯝꯗ ꯆꯪꯂꯒ ꯕ꯭ꯔꯁ ꯇꯧꯊꯣꯛꯂꯕ ꯃꯇꯨꯡ ꯂꯣꯏꯔꯗꯨꯅ ꯀꯨꯝꯊꯔꯛꯇꯨꯅ ꯖꯤꯝ ꯁꯥꯟꯅꯈ꯭ꯔꯦ꯫ ꯅꯨꯡꯇꯤꯒꯤ ꯃꯇꯧꯒꯨꯝ ꯗꯥꯏꯅꯦꯜꯁꯨ ꯋꯥꯀꯤꯡ ꯆꯠꯅꯕ ꯊꯣꯔꯛꯏ꯫ ꯃꯥ ꯑꯌꯨꯛ ꯈꯨꯗꯤꯡꯒꯤ ꯋꯥꯀꯤꯡ ꯆꯠꯄꯗꯤ ꯍꯩꯅꯔꯕꯅꯤ꯫ ꯉꯁꯤꯁꯨ ꯃꯇꯣꯝꯇ ꯋꯥꯀꯤꯡ ꯊꯣꯔꯛꯏ꯫ ꯅꯨꯡꯁꯤꯕꯨ ꯎꯅꯤ ꯈꯟꯅ ꯂꯥꯛꯆꯕꯅꯤ, ꯑꯗꯨꯕꯨ ꯎꯅꯤꯡꯂꯤꯕ ꯃꯤꯁꯛꯇꯤ ꯂꯥꯛꯇ꯭ꯔꯦ꯫ ꯎꯅꯤꯡ ꯎꯅꯤꯡꯅ ꯎꯕ ꯐꯪꯗ꯭ꯔꯦ꯫ ꯃꯥꯏꯊꯣꯡꯗꯨ ꯁꯠ ꯍꯟꯖꯤꯟꯈꯤ꯫ ꯊꯣꯏꯕꯅ, "ꯚꯥꯏ꯫" ꯗꯥꯏꯅꯦꯜ ꯇꯞꯅ ꯊꯣꯏꯕꯒꯤ ꯃꯅꯥꯛꯇ ꯆꯪꯁꯤꯜꯂꯤ꯫ "ꯂꯥꯛꯇ꯭ꯔꯕꯣ?" ꯍꯪꯂꯤꯕ ꯋꯥꯍꯪ, ꯍꯥꯏꯔꯤꯕ ꯋꯥꯍꯩ ꯑꯗꯨꯒꯤ ꯑꯥꯔꯊ ꯊꯣꯏꯕ ꯈꯪꯉꯤ꯫ ꯑꯗꯨꯅ ꯃꯥꯁꯨ ꯈꯪꯅꯤꯡꯂꯤꯕ ꯋꯥꯍꯪ ꯑꯗꯨꯒꯤ ꯄꯥꯎꯈꯨꯝ ꯄꯤꯔꯛꯏ꯫ "ꯎꯝ, ꯂꯥꯛꯇ꯭ꯔꯤ꯫" ꯗꯥꯏꯅꯦꯜ ꯄꯥꯈꯠꯂꯞ, "ꯀꯩꯗꯧꯔꯒꯦ? ꯃꯁꯥꯒ ꯉꯝꯗꯕ꯭ꯔꯣ?" "ꯃꯁꯥꯗꯤ ꯀꯩꯁꯨ ꯇꯧꯗꯦ, ꯇꯜꯂꯦ ꯍꯥꯏꯔꯛꯏ꯫" ꯗꯥꯏꯅꯦꯜ ꯃꯥꯒꯤ ꯋꯥꯈꯜꯗ ꯈꯟꯈ꯭ꯔꯦ, ꯉꯁꯤ ꯅꯨꯡꯁꯤꯅ ꯂꯥꯛꯇ꯭ꯔꯤꯕꯒꯤ ꯃꯔꯝ, ꯂꯥꯛꯅꯤꯡꯗꯕꯒꯤ ꯃꯔꯝꯁꯤ ꯃꯥꯒꯤ ꯃꯔꯝꯒꯤꯅꯤ, ꯃꯥꯕꯨ ꯎꯅꯤꯡꯗꯕꯒꯤꯅꯤ ꯈꯟꯈ꯭ꯔꯦ꯫ ꯋꯥꯍꯩ ꯑꯃꯠꯇ ꯍꯥꯏꯗꯅ ꯇꯨꯃꯤꯟꯅ ꯆꯪꯈ꯭ꯔꯦ꯫ ꯊꯣꯏꯕꯁꯨ ꯇꯨꯃꯤꯟꯅ ꯂꯩꯍꯧꯏ꯫ ꯗꯥꯏꯅꯦꯜ ꯏꯃꯨꯡ ꯆꯪꯂꯛꯇꯨꯅ ꯂꯥꯏꯔꯤꯛ ꯄꯥꯈ꯭ꯔꯦ꯫ ꯘꯔꯤꯒꯤ ꯀꯇꯥꯅ ꯁꯨꯝ ꯆꯠꯈꯤꯕꯅ ꯁ꯭ꯀꯨꯜ ꯆꯠꯄꯒꯤ ꯃꯇꯝꯁꯨ ꯌꯧꯁꯤꯜꯂꯛꯑꯦ꯫ ꯉꯥꯟꯕ ꯗ꯭ꯔꯦꯁꯤꯡ ꯇꯦꯕꯜ ꯃꯃꯥꯡꯗ ꯂꯦꯞꯇꯨꯅ ꯄꯣꯁ ꯁꯦꯝꯅ ꯁꯦꯝꯅ ꯃꯆꯤꯟꯗꯁꯨ ꯏꯁꯩ ꯉꯪꯂꯤ꯫ ꯅꯣꯛꯃꯤ ꯅꯣꯛꯃꯤ ꯃꯣꯟꯗꯥ ꯌꯥꯝ ꯅꯨꯡꯉꯥꯏꯅ ꯏꯁꯩ ꯁꯛꯂꯝꯕ ꯅꯨꯄꯥꯗꯨ ꯆꯞ ꯂꯦꯞꯄꯤ꯫ ꯃꯤꯡꯁꯦꯜ ꯃꯃꯥꯡꯗꯨꯗ ꯉꯔꯥꯡ ꯃꯥꯅ ꯐꯨꯔꯝꯕ, ꯃꯉꯣꯟꯗ ꯀꯤꯅ ꯌꯦꯡꯂꯛꯈꯤꯕ ꯁꯛꯇꯝꯗꯨ ꯐꯟ ꯆꯣꯡꯊꯣꯔꯛꯏ꯫ ꯊꯃꯣꯏꯒꯤ ꯖꯒꯥ ꯑꯃꯗ ꯊꯤꯜꯂꯛꯄꯒꯨꯝ ꯇꯧꯔꯔꯦ꯫ ꯊꯃꯣꯏ ꯃꯄꯥꯗ ꯃꯈꯨꯠ ꯇꯞꯅ ꯊꯝꯃꯤ꯫ ꯃꯃꯤꯠꯇꯨ ꯆꯦꯟ ꯎꯏꯁꯤꯟꯗꯨꯅ ꯂꯩ꯫ ꯊꯃꯣꯏꯗ ꯃꯗꯣꯝ ꯁꯣꯟꯖꯩ ꯃꯁꯥ ꯈꯪꯗ꯫ "ꯀꯩꯅꯣ ꯅꯪꯅ ꯁꯨꯝ ꯑꯣꯠꯂꯒ ꯂꯩꯔꯤꯁꯤꯕꯣ? ꯑꯩꯒꯤ ꯋꯥꯍꯩ ꯑꯗꯨꯅ ꯅꯪ ꯌꯥꯝ ꯋꯥꯔꯕꯣ? ꯅꯪꯒꯤ ꯊꯃꯣꯏ ꯀꯥꯏꯔꯕꯣ? ꯅꯪꯒꯤ ꯅꯤꯡꯉꯝꯗꯕ ꯁꯛꯇꯝꯗꯨ ꯏꯃꯥꯡꯗ ꯁꯨꯝ ꯎꯗꯨꯅ ꯂꯩꯔꯤꯁꯤꯕꯣ?" ꯐꯥꯊꯕ ꯉꯝꯗ꯭ꯔꯕ ꯋꯥꯈꯜꯁꯤꯅ ꯃꯇꯨ ꯁꯣꯟꯕꯤ ꯋꯥꯍꯩ ꯑꯃꯐꯥꯎ ꯍꯥꯏꯔꯛꯄ ꯉꯝꯗꯕꯤ ꯅꯪꯒꯤ ꯅꯐꯝꯗ ꯎꯠꯈꯤꯕ ꯃꯑꯣꯡꯗꯨꯅ ꯑꯩꯕꯨ ꯑꯣꯜꯂꯤꯕ꯭ꯔꯣ? ꯊꯣꯏꯕ꯫ ꯏꯕꯦꯝꯍꯜꯅ ꯃꯆꯥꯗ ꯃꯈꯨꯠꯅ ꯊꯦꯡꯗꯨꯅ ꯍꯥꯏꯔꯛꯄꯅꯤ꯫ ꯑꯗꯨꯗꯇ ꯒ꯭ꯌꯥꯟ ꯂꯥꯛꯏ꯫ ꯉꯥꯟꯕ ꯃꯃꯤꯠ ꯆꯦꯠ ꯄꯥꯡꯉꯤ꯫ ꯃꯃꯥ, ꯀꯩꯗꯧꯔꯒꯦ? ꯅꯁꯥ ꯉꯝꯗ꯭ꯔꯕꯣ? ꯎꯪꯂꯒ ꯂꯩꯔꯤꯗꯤ? ꯉꯥꯟꯕ ꯁꯣꯔ ꯑꯃ ꯍꯣꯟꯗꯣꯛꯂꯒ, ꯃꯃꯥ, ꯀꯩꯁꯨ ꯇꯧꯗꯦ꯫ ꯂꯥꯎ, ꯆꯥꯛ ꯆꯥꯊꯣꯛꯑꯣ ꯂꯥꯎ꯫ ꯉꯥꯟꯕ ꯃꯥꯡ ꯊꯥꯗꯨꯅ ꯆꯠꯄ ꯍꯧꯈꯤ꯫ ꯏꯕꯦꯝꯍꯜ ꯉꯛꯅ ꯃꯆꯥꯅ ꯆꯠꯈꯤꯕꯗꯨ ꯌꯦꯡꯗꯨꯅ ꯉꯥꯏꯍꯥꯛ ꯂꯩ꯫ ꯑꯗꯨꯒ ꯃꯥꯁꯨ ꯀꯨꯝꯊꯔꯛꯏ꯫ ꯃꯆꯥꯅ ꯆꯥꯔꯤꯕꯗꯨ ꯑꯋꯥꯠ ꯑꯄꯥ ꯌꯦꯡꯁꯤꯜꯂꯤ꯫ ꯑꯁꯨꯝꯅ ꯆꯥꯕ ꯂꯣꯏꯔꯒ ꯊꯣꯔꯛꯇꯨꯅ ꯕꯨꯂꯦꯠꯇꯨ ꯊꯧꯗꯨꯅ ꯆꯠꯈ꯭ꯔꯦ꯫ ꯁꯅꯥꯇꯣꯝꯕꯁꯨ ꯊꯕꯛ ꯆꯠꯅꯕ ꯊꯣꯔꯛꯏ꯫ ꯑꯩ, ꯃꯃꯥ, ꯅꯆꯥꯅꯨꯄꯥ ꯒ꯭ꯌꯥꯟ ꯇꯥꯕ ꯅꯪ ꯂꯧꯕꯗꯨꯗꯤ ꯆꯠꯈ꯭ꯔꯕ꯭ꯔꯥ? ꯏꯕꯦꯝꯍꯜꯅ, ꯀꯩ ꯋꯥꯍꯪꯅꯤꯒꯦ ꯑꯗꯨꯗꯤ? ꯍꯣ, ꯃꯄꯥ ꯂꯧꯕꯅꯅꯤ ꯑꯁꯨꯛ ꯉꯥꯎꯔꯤꯁꯦ꯫ ꯃꯃꯥ ꯑꯩ ꯂꯧꯔꯝꯃꯒꯕꯨ ꯑꯁꯨꯛ ꯉꯥꯎꯒꯗ꯭ꯔꯣ? ꯑꯣꯏ, ꯅꯆꯤꯟ ꯅꯔꯩ ꯀꯦꯟꯒꯗꯕ ꯋꯥ ꯉꯥꯡꯅꯨ꯫ ꯅꯠꯇꯦ, ꯃꯣꯏ ꯄꯥꯕꯨꯡꯕꯨ ꯀꯌꯥꯃꯨꯛ ꯒ꯭ꯌꯥꯟ ꯇꯥꯔꯛꯀꯦ? ꯅꯠꯇꯦ, ꯑꯩꯈꯣꯏ ꯖꯤꯡꯒꯗ ꯅꯨꯡ ꯊꯣꯡꯂꯛꯄꯒꯤ ꯏꯕꯨꯡ ꯑꯍꯨꯝꯅ ꯐꯨꯈꯤꯕꯗꯣ ꯑꯩ ꯀꯥꯎꯗ꯭ꯔꯤꯀꯣ꯫ ꯑꯣꯏ ꯍꯩ, ꯀꯔꯤꯅꯣꯅꯦ ꯃꯁꯤꯕꯣ? ꯑꯆꯨꯝꯕ ꯍꯥꯏꯔꯛꯂꯗꯤ ꯁꯥꯎꯔꯤꯅꯤꯅꯦ꯫ ꯑꯗꯨꯗ ꯅꯠꯇꯦꯅꯦ, ꯍꯤꯗꯥꯛ ꯇꯞꯇꯥꯏ ꯊꯛꯆꯤꯜꯂꯒ ꯀ꯭ꯂꯥꯁ ꯌꯥꯎꯕꯒꯤ ꯁꯥꯂꯥꯟ ꯁꯥꯈꯤꯕꯗꯣ ꯑꯩ ꯀꯥꯎꯗ꯭ꯔꯤꯀꯣ꯫ ꯑꯗꯨꯗꯁꯨ ꯅꯠꯇꯦ, ꯑꯩꯉꯣꯟꯗ ꯉꯥꯎꯖꯕ ꯅꯨꯄꯥ ꯃꯈꯩ ꯅꯪꯅ ꯃꯀꯣꯛ ꯊꯨꯒꯥꯏꯕ ꯅꯠꯇ꯭ꯔꯣ? ꯁꯅꯥꯇꯣꯝꯕꯅ, ꯑꯁ, ꯃꯃꯥ, ꯌꯥꯔꯦ ꯀꯩꯗꯧꯔꯒꯦ? ꯀꯩꯒꯤ ꯌꯥꯕꯅꯣ? ꯁꯤꯗꯁꯨ ꯅꯠꯇꯦ꯫ ꯃꯃꯥ, ꯅꯪꯁꯨ ꯏꯆꯩ ꯂꯥꯛꯑꯅꯤ, ꯑꯗꯒꯤ ꯁꯤꯗꯁꯨ ꯅꯠꯇꯦ, ꯅꯥꯍꯤꯁꯨ ꯇꯥꯅꯤ꯫ ꯏꯕꯦꯝꯍꯜ ꯃꯃꯤꯠꯀ ꯄꯩꯔꯒ, ꯁꯛꯇꯥꯁꯤꯒ꯫ ꯑꯩ ꯊꯦꯡꯉꯦ, ꯆꯠꯂꯨꯈꯤꯒꯦ꯫ ꯍꯣ, ꯀꯅꯥꯅ ꯊꯤꯡꯒꯦ? ꯉꯁꯤꯗꯤ ꯅꯨꯄꯤꯁꯦ ꯋꯥꯈꯜ ꯑꯃ ꯂꯥꯛꯄ ꯃꯥꯜꯂꯤꯗ, ꯊꯥꯏꯅꯒꯤ ꯋꯥꯔꯤ ꯈꯔ ꯅꯤꯡꯁꯤꯡꯕꯁꯤꯗ꯫ ꯏꯕꯦꯝꯍꯜ ꯃꯃꯤꯠ ꯑꯔꯤꯈꯩ ꯂꯥꯎꯊꯣꯛꯂꯒ, ꯑꯔꯦ, ꯇꯨꯀꯠꯆꯗ꯭ꯔꯥ? ꯆꯨꯝꯕꯨ ꯆꯨꯝꯗ꯭ꯔꯣ? ꯌꯥꯔꯦ, ꯌꯥꯔꯦ, ꯂꯦꯡꯕꯤꯈ꯭ꯔꯣ꯫ ꯁꯅꯥꯇꯣꯝꯕ ꯃꯥꯒꯤ ꯅꯨꯄꯤꯗ ꯍꯥꯏꯐꯦꯠ ꯅꯣꯛꯂꯝꯃꯒ ꯆꯠꯈꯤ꯫ ꯏꯕꯦꯝꯍꯜꯁꯨ ꯀꯤꯆꯟꯗ ꯆꯪꯂꯛꯇꯨꯅ ꯃꯄꯥ ꯃꯆꯥꯅ ꯆꯥꯔꯝꯕꯒꯤ ꯃꯌꯥꯝꯗꯨ ꯂꯣꯏꯁꯤꯜꯂꯤ꯫ ꯑꯗꯨꯒ ꯃꯥꯁꯨ ꯆꯥꯔꯦ꯫ ꯂꯣꯏꯔꯗꯨꯅ ꯀꯣꯟꯗꯣ ꯑꯃꯨꯛ ꯐꯦꯡꯗꯣꯛꯑꯝꯃꯤ꯫ ꯊꯣꯏꯅ, "ꯂꯥꯎꯕꯗꯤ ꯂꯥꯛꯑꯅꯨ, ꯑꯃꯗꯨꯒ ꯍꯜꯂꯒꯦ, ꯅꯠꯇ꯭ꯔꯗꯤ ꯅꯨꯡꯉꯥꯏꯔꯣꯏ꯫" ꯂꯨꯋꯥꯡꯅ, "ꯑꯣ, ꯃꯥꯒꯤ ꯌꯥꯝ ꯈꯟꯕꯤ ꯋꯥꯅꯤꯅꯦ꯫" "ꯑꯗꯨꯏ ꯅꯠꯇꯦꯕ, ꯗꯗꯥꯒ ꯁꯨꯝ ꯆꯠꯃꯤꯟꯅꯩꯁꯤꯗꯤ, ꯎꯅꯕꯁꯨ ꯁꯨꯝ ꯎꯅꯩꯁꯤꯗꯤ꯫ ꯉꯁꯤꯗꯤ ꯃꯥꯒ ꯍꯜꯂꯒꯦ ꯍꯥꯏꯕꯅꯤ꯫ ꯗꯗꯥꯅ ꯌꯥꯗ꯭ꯔꯒꯗꯤ ꯀꯩꯝ ꯀꯥꯏꯗꯦꯗ꯫" "ꯊꯣꯏ꯫" "ꯁꯥꯎꯏꯔꯣ?" "ꯁꯥꯎꯗꯦ꯫" ꯂꯨꯋꯥꯡ ꯒꯥꯔꯤꯗꯨ ꯈꯥꯝꯃꯤ, ꯑꯗꯨꯒ ꯃꯃꯥꯏ ꯂꯩꯁꯤꯜꯂꯛꯇꯨꯅ ꯊꯣꯏꯒꯤ ꯃꯈꯨꯠꯇꯨ ꯄꯥꯏꯗꯨꯅ, "ꯗꯗꯥꯅ ꯅꯪꯕꯨ ꯃꯤꯒꯤ ꯒꯥꯔꯤ ꯃꯅꯤꯡꯗ ꯅꯞꯍꯟꯅꯤꯡꯗꯕꯒꯤ ꯍꯥꯏꯕꯅꯦ꯫ ꯗꯗꯥꯅ ꯅꯪꯕꯨ ꯅꯨꯡꯁꯤꯕꯒꯤ ꯅꯪꯕꯨ ꯈꯨꯝꯍꯟꯖꯕꯅꯦ꯫ ꯀꯔꯤꯒꯨꯝꯕ ꯑꯩꯅ ꯅꯪꯕꯨ ꯅꯨꯡꯁꯤꯔꯝꯗ꯭ꯔꯕ, ꯑꯩꯅ ꯑꯁꯨꯛ ꯋꯥꯔꯝꯃꯣꯏ꯫ ꯑꯩ ꯋꯥꯗꯕ ꯉꯝꯗꯦ꯫ ꯅꯪꯕꯨꯁꯨ ꯅꯇꯣꯝꯇ ꯊꯥꯗꯣꯛꯅꯤꯡꯗꯦ꯫ ꯉꯥꯟꯕꯅ ꯅꯪꯕꯨ ꯅꯨꯡꯁꯤ꯫ ꯑꯗꯨꯒ ꯃꯥꯗꯤ ꯉꯥꯏꯍꯥꯛ ꯉꯥꯏꯍꯥꯛꯀꯤ ꯑꯣꯏꯕ ꯋꯥꯈꯜꯅ ꯅꯪꯕꯨ ꯅꯝꯖ ꯅꯝꯊꯦꯠꯈꯤꯗ꯭ꯔꯅ ꯄꯥꯈꯠꯂꯤ꯫ ꯅꯪꯁꯨ ꯈꯪꯂꯤꯕ ꯅꯠꯇ꯭ꯔꯥ? ꯃꯥ ꯀꯌꯥꯝ ꯉꯝꯃꯦ ꯍꯥꯏꯕ, ꯃꯆꯤꯟ ꯐꯠꯇꯦ, ꯁꯥꯎꯒꯜꯂꯦ ꯍꯥꯏꯕ꯫ ꯀꯔꯤꯒꯨꯝꯕ ꯃꯥꯅ ꯅꯪꯁꯦ ꯃꯥꯒꯤ ꯑꯣꯏꯒꯦ ꯈꯟꯈ꯭ꯔꯕ, ꯐꯅ ꯂꯥꯛꯁꯅꯨ, ꯃꯥꯅ ꯅꯝꯗꯅ ꯂꯧꯈꯤꯅꯤ꯫" ꯋꯥꯍꯩꯁꯦ ꯍꯥꯏꯅ ꯍꯥꯏꯅ ꯄꯤ ꯏꯔꯥ ꯆꯦꯜꯂꯛꯏ꯫ ꯃꯇꯧꯗꯨꯗ ꯊꯣꯏ ꯅꯨꯡꯉꯥꯏꯇ꯭ꯔꯗꯨꯅ, "ꯗꯗꯥ, ꯁꯦ, ꯀꯞꯀꯅꯨ, ꯑꯩ ꯀꯩꯁꯨ ꯇꯧꯔꯣꯏ꯫ ꯃꯥꯅ ꯐꯅ ꯍꯣꯠꯅꯔꯕꯁꯨ ꯑꯩꯗꯤ ꯗꯗꯥ ꯈꯛꯀꯤ ꯑꯣꯏꯒꯅꯤ, ꯑꯇꯣꯞꯄ ꯀꯅꯥꯒꯤꯁꯨ ꯑꯣꯏꯔꯣꯏ꯫" "ꯊꯣꯏ, ꯅꯪ ꯗꯗꯥꯕꯨꯗꯤ ꯃꯤꯔꯥꯏꯒꯅꯨꯀꯣ꯫ ꯅꯪꯅ ꯗꯗꯥꯕꯨ ꯃꯤꯔꯥꯏꯔꯝꯂꯕ, ꯗꯗꯥ ꯍꯤꯡꯒꯗꯕ ꯃꯥꯟꯗꯦ꯫" "ꯗꯗꯥ, ꯀꯩꯒꯤ ꯑꯗꯨꯃꯥꯏꯅ ꯍꯥꯏꯅꯣ? ꯐꯠꯇꯤꯌꯦ꯫" ꯂꯨꯋꯥꯡ ꯇꯞꯅ ꯊꯣꯏꯒꯤ ꯃꯃꯥꯏ ꯃꯆꯥꯗꯨꯗ ꯃꯈꯨꯠ ꯊꯝꯗꯨꯅ, "ꯍꯦ, ꯑꯉꯥꯎꯕꯤ, ꯀꯞꯀꯅꯨ꯫" "ꯑꯩꯅ ꯃꯥꯒ ꯅꯛꯁꯤꯟꯅꯈꯤꯕꯗꯤ ꯃꯥꯕꯨ ꯅꯨꯡꯁꯤꯕꯒꯤ ꯅꯠꯇꯦ꯫ ꯃꯥꯒꯤ ꯊꯃꯣꯏꯕꯨ ꯋꯥꯍꯟꯕ ꯄꯥꯝꯕꯒꯤꯗꯃꯛ ꯇꯧꯈꯤꯕꯅꯤ꯫ ꯃꯥꯅ ꯃꯉꯛ ꯍꯥꯏꯒꯠꯂꯤꯕ, ꯃꯥꯅ ꯄꯩꯁꯥ ꯄꯥꯏꯕ ꯃꯆꯥꯅꯤ ꯍꯥꯏꯗꯨꯅ ꯃꯨꯛꯂꯤꯕꯁꯦ꯫ ꯑꯩꯅ ꯅꯣꯡꯃ ꯅꯠꯇ꯭ꯔꯒ ꯅꯣꯡꯃꯗꯤ ꯇꯦꯊꯍꯟꯒꯦ꯫ ꯑꯁꯤ ꯈꯟꯗꯨꯅ ꯊꯥꯡꯈꯤꯕ ꯈꯣꯡꯊꯥꯡꯅꯤ꯫ ꯗꯗꯥ, ꯑꯩꯕꯨ ꯊꯥꯖꯕꯤꯌꯨ꯫ ꯑꯩ ꯗꯗꯥꯕꯨ ꯅꯨꯡꯁꯤꯌꯦ꯫" ꯊꯣꯏꯗꯨ ꯀꯞꯂꯛꯏ ꯃꯄꯨꯛꯅꯤꯡ ꯅꯨꯡꯁꯤꯅ꯫ ꯂꯨꯋꯥꯡ ꯇꯞꯅ ꯀꯣꯟꯁꯤꯟꯕꯤ꯫ "ꯌꯥꯔꯦꯁꯦ, ꯀꯞꯄꯅꯨ꯫ ꯗꯗꯥ ꯂꯥꯜꯂꯤ꯫ ꯃꯇꯨꯡꯗ ꯁꯤꯒꯨꯝꯕ ꯋꯥꯁꯦ ꯑꯩ ꯍꯥꯏꯔꯔꯣꯏ꯫ ꯅꯪꯅ ꯁꯨꯃꯥꯏꯅ ꯀꯞꯄꯁꯦ ꯗꯗꯥ ꯌꯦꯡꯕ ꯉꯝꯗꯤꯌꯦ꯫" ꯉꯁꯥꯏꯗꯒꯤ ꯇꯧꯔꯤꯕ ꯃꯌꯥꯝꯗꯨ ꯚꯦꯂꯤꯛꯅ ꯎꯏ꯫ ꯇꯥꯟꯖꯥꯗꯨꯗ ꯐꯣꯟꯗꯨ ꯂꯧꯊꯣꯛꯇꯨꯅ ꯐꯣꯇꯣ ꯑꯃ ꯀꯥꯞꯄꯤ꯫ "ꯁꯤ ꯀꯥꯟꯅꯔꯛꯄ ꯌꯥꯏ꯫ ꯕꯣꯁ ꯃꯆꯥ, ꯅꯪ ꯊꯃꯣꯏꯗꯣ ꯃꯁꯤꯡ ꯊꯤꯉꯝꯗꯅ ꯀꯥꯏꯕ ꯇꯥꯔꯦꯀꯣ꯫ ꯑꯩꯈꯣꯏꯅ ꯍꯥꯏꯕꯁꯨ ꯊꯥꯖꯕꯤꯗꯦ꯫ ꯑꯗꯨꯅ ꯅꯁꯥꯅ ꯈꯪꯖꯕ ꯅꯠꯇꯅ ꯑꯩꯈꯣꯏꯅ ꯍꯥꯏꯔꯔꯣꯏ꯫ ꯊꯣꯏ, ꯅꯪ ꯂꯥꯟꯗꯦ꯫ ꯑꯗꯨꯕꯨ ꯃꯤꯒꯤ ꯊꯃꯣꯏ ꯊꯨꯒꯥꯏꯕꯒꯤꯗꯤ ꯅꯪ ꯌꯥꯝ ꯂꯥꯜꯂꯦ꯫ ꯑꯗꯨꯕꯨ ꯀꯩꯁꯨ ꯀꯥꯏꯗꯦ꯫ ꯑꯔꯥꯟꯕ ꯑꯃ ꯆꯨꯝꯊꯣꯛꯅꯕ ꯍꯣꯠꯅꯕꯗ ꯐꯠꯇꯕ ꯊꯕꯛ ꯑꯃ ꯇꯧꯕꯗꯤ ꯀꯩꯁꯨ ꯀꯥꯏꯗꯦ꯫ ꯃꯗꯨꯅ ꯇꯨꯡꯗ ꯍꯦꯟꯅ ꯑꯐꯕ ꯑꯣꯏꯒꯗꯕ ꯊꯕꯛ ꯑꯣꯏꯔꯕꯗꯤ ꯀꯩꯁꯨ ꯀꯥꯏꯗꯦ꯫ ꯑꯔꯥꯟꯕ ꯀꯌꯥ ꯑꯃ ꯆꯨꯝꯅꯅꯕ ꯍꯣꯠꯅꯕꯗ ꯑꯔꯥꯟꯕ ꯑꯃ ꯇꯧꯕꯗꯤ ꯀꯩꯁꯨ ꯅꯠꯇꯦ꯫ ꯃꯗꯨꯗꯤ ꯇꯥꯏꯕꯪ ꯃꯄꯨꯅ ꯋꯥꯔꯧꯔꯣꯏ꯫ ꯍꯦꯟꯅ ꯑꯗꯨꯝ ꯅꯪꯕꯨ ꯊꯥꯒꯠꯐꯝ ꯊꯣꯛꯏ꯫ ꯅꯪꯒꯤ ꯑꯔꯥꯟꯕ ꯑꯃ ꯂꯩꯔꯁꯨ ꯑꯆꯨꯝꯕꯅ ꯍꯦꯜꯂꯦ꯫" ꯊꯣꯏꯁꯨ ꯀꯞꯄꯗꯨ ꯇꯣꯛꯈ꯭ꯔꯦ꯫ ꯇꯞꯅ ꯃꯊꯥꯗꯒꯤ ꯂꯧꯊꯣꯛꯄꯤꯔꯒ, "ꯌꯥꯔꯦꯁꯦ ꯂꯥꯛꯑꯣ, ꯊꯤꯜꯂꯝꯃꯒꯦ꯫" ꯊꯣꯏ ꯃꯃꯥꯏꯗꯣ ꯍꯥꯏꯐꯦꯠ ꯅꯥꯟꯊꯣꯛꯂꯒ ꯂꯨꯋꯥꯡꯒꯤ ꯒꯥꯔꯤꯗ ꯇꯣꯡꯗꯨꯅ ꯆꯠꯈꯤ꯫ ꯚꯦꯂꯤꯛꯁꯨ ꯇꯞꯅ ꯊꯣꯔꯛꯇꯨꯅ ꯃꯥꯁꯨ ꯆꯠꯈ꯭ꯔꯦ꯫ ꯚꯦꯂꯤꯛꯅ ꯌꯧꯔꯛꯄꯗ ꯉꯁꯤꯗꯤ ꯉꯥꯟꯕꯁꯨ ꯂꯥꯛꯑꯝꯃꯤ꯫ "ꯑꯥꯏ, ꯀꯩꯅꯣ, ꯃꯁꯛ ꯈꯪꯗꯕ ꯑꯃ ꯌꯥꯎꯔꯦ꯫" ꯊꯣꯏꯔꯦꯝꯕꯅ, "ꯀꯩꯅꯣ ꯃꯥꯗꯣ ꯃꯁꯛ ꯈꯪꯗꯕ ꯍꯥꯏꯕꯣ? ꯀꯅꯥ ꯈꯪꯗ꯭ꯔꯒꯦ?" ꯚꯦꯂꯤꯛꯅ, "ꯀꯩꯅꯣ ꯃꯥꯗꯤ ꯍꯣꯔꯦꯟ ꯄꯨꯡ 1ꯃꯨꯛꯀꯤ ꯃꯇꯨꯡꯗ ꯎꯒꯗꯕ ꯃꯤ ꯅꯠꯇ꯭ꯔꯣ?" ꯉꯥꯟꯕ ꯎꯁꯤꯠꯇꯅ, "ꯃꯇꯝ ꯆꯥꯅ ꯂꯥꯛꯄ ꯌꯥꯗꯦ ꯍꯥꯏꯕ ꯂꯩꯕ꯭ꯔꯣ?" "ꯍꯥꯏꯗꯦ, ꯍꯥꯏꯗꯦ꯫ ꯑꯗꯨꯗ ꯑꯉꯛꯄ ꯑꯃꯗꯤ ꯐꯥꯎꯒꯨꯝ ꯀꯩꯒꯨꯝ ꯁꯨꯝ ꯂꯩꯗꯅ꯫ ꯌꯥꯔꯦ, ꯃꯤ ꯈꯟꯅꯧꯁꯦ꯫" ꯔꯤꯆꯥꯔꯗ ꯉꯛꯅ, "ꯀꯅꯥ ꯃꯤ?" ꯉꯥꯟꯕ ꯀꯔꯦꯝꯅꯔꯒ, ꯅꯪꯁꯨ ꯃꯥꯒꯤ ꯃꯤꯆꯪ ꯌꯥꯝ ꯆꯪꯗꯥꯏꯅꯦ? ꯅꯠꯇꯦ, ꯅꯪꯒꯤꯗꯨꯕꯨ ꯃꯥ ꯄꯥꯝꯃꯤꯔꯣ?" ꯉꯥꯟꯕꯅ ꯍꯥꯏꯔꯤꯗꯨ ꯀꯅꯥꯅꯣ ꯍꯥꯏꯕ ꯈꯪꯕ ꯉꯝꯗ꯭ꯔꯦ ꯑꯍꯨꯝꯗꯨ꯫ ꯊꯣꯏꯔꯦꯝꯕꯅ, "ꯀꯅꯥꯅꯣ ꯍꯥꯏꯁꯦ?" "ꯂꯧꯋꯩ ꯅꯨꯄꯤ, ꯂꯣꯛꯊ꯭ꯔꯥꯎ ꯅꯨꯄꯤ, ꯂꯨꯋꯥꯎꯕꯤ꯫" ꯍꯧꯖꯤꯛꯇꯗ ꯈꯪꯂꯦ ꯃꯥꯅ ꯍꯥꯏꯔꯤꯕ ꯃꯤꯁꯛ ꯑꯁꯤ ꯀꯅꯥꯅꯣ ꯍꯥꯏꯕ꯫ ꯔꯤꯆꯥꯔꯗ ꯉꯛꯅ, "ꯃꯥꯗꯤ ꯀꯩꯒꯤ? ꯅꯪꯗ ꯀꯩ ꯍꯥꯏꯔꯝꯃꯤꯅꯣ?" ꯉꯥꯟꯕ ꯔꯤꯆꯥꯔꯗꯇ ꯄꯩꯅ ꯌꯦꯡꯂꯒ, "ꯅꯪ ꯃꯥ ꯌꯥꯝ ꯄꯥꯝꯕ꯭ꯔꯣ? ꯃꯥꯒꯤ ꯃꯤꯆꯪ ꯍꯦꯛꯇ ꯆꯪꯉꯤꯁꯦ? ꯅꯨꯄꯤ ꯐꯪꯗꯕꯒꯤ ꯃꯑꯣꯡꯗ ꯂꯋꯥꯏ ꯅꯨꯄꯤꯗ ꯑꯃꯨꯛ ꯄꯥꯝꯂꯨꯔꯤꯁꯤꯅ ꯀꯃꯥꯏꯅ ꯇꯧꯕꯅꯣ?" ꯕꯦꯂꯤꯛ ꯄꯥꯈꯠꯂꯦ, ꯅꯨꯡꯁꯤꯒꯤ ꯃꯔꯝꯒꯤ ꯑꯅꯤꯗꯨ ꯑꯃꯨꯛ ꯈꯟꯅꯔꯛꯀꯗ꯭ꯔꯥ ꯈꯟꯕꯗ꯫ ꯔꯤꯆꯥꯔꯗ ꯁꯥꯎꯗꯦ, ꯑꯗꯨꯝ ꯏꯪꯅ ꯂꯩ꯫ "ꯏꯕꯣ, ꯇꯨꯀꯠꯆꯕ!" ꯔꯤꯆꯥꯔꯗ ꯏꯃꯣꯟ ꯃꯣꯟꯅ, "ꯀꯩꯅꯣ ꯅꯪꯅ ꯑꯗꯨꯛ ꯁꯥꯎꯔꯤꯗꯨꯕꯣ? ꯑꯩꯅ ꯃꯥ ꯅꯨꯡꯁꯤꯔꯦ ꯐꯔꯦ, ꯅꯨꯡꯁꯤꯗ꯭ꯔꯦ ꯐꯔꯦ, ꯃꯁꯤꯗ ꯅꯪꯅ ꯁꯥꯎꯐꯝ ꯊꯣꯛꯄ꯭ꯔꯅꯦ? ꯅꯪꯁꯨ ꯑꯩꯅ ꯃꯥ ꯄꯥꯝꯕꯗ ꯌꯥꯎꯕ꯭ꯔꯣ?" ꯉꯥꯟꯕ ꯈꯪꯍꯧꯗꯦ, ꯃꯈꯨꯠ ꯍꯦꯛꯇ ꯌꯥꯎꯈꯤ꯫ ꯔꯤꯆꯥꯔꯗꯀꯤ ꯃꯃꯥꯏꯗ ꯀꯤꯟ ꯐꯖꯕ ꯑꯃ ꯄꯤꯁꯤꯟꯈꯤ꯫ "ꯈꯪꯕ꯭ꯔꯥ?" ꯔꯤꯆꯥꯔꯗ ꯃꯅꯤꯡ ꯍꯥꯏꯐꯦꯠ ꯍꯜꯂꯤ꯫ ꯃꯆꯤꯟꯗ ꯊꯣꯛꯂꯤꯕ ꯏꯗꯨ ꯃꯈꯨꯠꯅ ꯇꯩꯊꯣꯛꯏ꯫ ꯔꯤꯆꯥꯔꯗ ꯃꯈꯨꯠ ꯍꯟꯒꯦ ꯍꯥꯏꯕꯒꯤ ꯋꯥꯈꯜꯗꯤ ꯂꯩꯇꯦ꯫ ꯋꯥꯍꯩꯅ ꯉꯥꯟꯕꯗ ꯆꯩꯅꯥ ꯄꯤꯔꯝꯒꯦ ꯈꯟꯈ꯭ꯔꯦ꯫ "ꯊꯣꯏꯗꯤ ꯅꯨꯄꯥ ꯃꯌꯥꯝꯒ ꯂꯣꯏꯅꯕ, ꯑꯃꯒ ꯑꯃꯨꯛ ꯀꯥꯒ, ꯑꯃꯒ ꯑꯃꯨꯛ ꯀꯥꯒ ꯇꯧꯕꯅꯤꯅ ꯅꯪꯅꯁꯨ ꯕꯤꯠ ꯂꯩꯇ꯭ꯔꯕꯣ? ꯅꯨꯡꯁꯤꯗꯤ ꯏꯆꯝ ꯆꯝꯖꯕ ꯈꯨꯡꯒꯪ ꯅꯤꯉꯣꯜꯅꯤ꯫ ꯁꯛꯇꯁꯨ ꯃꯥꯃꯨꯛ ꯐꯖꯕ ꯂꯩꯇꯦ, ꯄꯨꯛꯆꯦꯜꯁꯨ ꯃꯥꯃꯨꯛ ꯐꯖꯕ ꯂꯩꯇꯦ꯫ ꯑꯗꯨꯅ ꯄꯥꯝꯕ꯫" ꯋꯥꯍꯩꯗꯨ ꯍꯥꯏꯕ ꯅꯪꯗ꯭ꯔꯦ, ꯄꯣꯄꯥ ꯄꯣꯄꯥ ꯊꯥꯖꯤꯜꯂꯛꯏ꯫ ꯕꯦꯂꯤꯛ ꯉꯁꯤꯗꯤ ꯈꯥꯝꯃꯨꯗ꯭ꯔꯦ, ꯃꯔꯝꯗꯤ ꯔꯤꯆꯥꯔꯗ ꯁꯥꯎꯒꯟꯗꯦ, ꯑꯅꯝꯕ ꯃꯇꯝꯗ ꯏꯪꯅ ꯂꯩꯕꯅꯤ꯫ ꯁꯥꯎꯔꯗꯤ ꯅꯥꯇꯩ ꯀꯌꯥ ꯆꯥꯗꯦ, ꯑꯗꯨꯒ ꯋꯥꯈꯜ ꯂꯩꯕ ꯃꯤꯁꯛ ꯑꯃꯅꯤ꯫ ꯑꯗꯨꯅ ꯃꯥꯅ ꯇꯧꯔꯛꯄ ꯊꯕꯛꯇꯨ ꯌꯦꯡꯂꯒꯦ ꯈꯟꯈ꯭ꯔꯦ꯫ "ꯅꯪꯅ ꯑꯩꯒꯤ ꯊꯣꯏ ꯄꯟꯕꯒꯤ ꯀꯔꯤ ꯅꯇꯤꯛ ꯂꯩ? ꯃꯥꯗ ꯑꯗꯨꯃꯥꯏꯅ ꯍꯦꯛꯇ ꯍꯥꯏ ꯌꯥꯕ꯭ꯔꯣ?" ꯑꯁꯤ ꯍꯥꯏꯗꯨꯅ ꯊꯥꯖꯤꯜꯂꯤ꯫ ꯔꯤꯆꯥꯔꯗ ꯍꯟꯗꯛꯇꯤ ꯈꯣꯡꯂꯩ ꯊꯨꯅ ꯐꯥꯈꯤꯗꯨꯅ ꯃꯉꯛꯇꯨ ꯆꯞꯄꯤ꯫ "ꯅꯪꯒꯤ ꯊꯣꯏꯒꯤ ꯃꯔꯝꯗ ꯅꯪ ꯀꯩ ꯈꯪꯖꯒꯦ? ꯅꯪꯅ ꯅꯨꯡꯁꯤꯔꯤꯅꯦꯅ ꯇꯧꯔꯤꯗꯣ? ꯂꯨꯋꯥꯡ ꯀꯅꯥꯅꯣ ꯅꯪ ꯈꯪꯕ꯭ꯔꯥ? ꯊꯤꯖꯤꯜꯂꯣ꯫ ꯃꯍꯥꯛ ꯀꯔꯝꯕ ꯏꯃꯨꯡꯒꯤ ꯃꯆꯥꯅꯣ ꯍꯥꯏꯕ? ꯃꯥ ꯃꯆꯤꯟ ꯃꯅꯥꯎ ꯀꯌꯥꯅꯣ? ꯃꯥꯒꯤ ꯃꯕꯨꯡ ꯂꯩꯕ꯭ꯔꯥ? ꯃꯥꯒꯤ ꯃꯃꯥ ꯀꯔꯤ ꯂꯝꯒꯤ ꯅꯤꯉꯣꯜꯅꯣ? ꯃꯥꯒꯤ ꯁꯥꯒꯩ ꯃꯐꯝꯁꯤꯗ ꯂꯩꯕ꯭ꯔꯥ ꯍꯥꯏꯅ? ꯑꯗꯨꯒ ꯀꯔꯤꯒꯤꯗꯃꯛꯇꯅꯣ ꯅꯣꯡꯃ ꯅꯪꯒ ꯆꯠꯃꯤꯟꯅꯒꯗꯕ ꯅꯪꯅ ꯇꯝꯂꯤꯕ ꯀꯣꯂꯦꯖꯁꯤꯒ ꯃꯥꯒꯤꯗꯨꯒ ꯀꯌꯥꯝ ꯂꯥꯞꯅꯩ? ꯈꯜꯂꯣ ꯅꯀꯣꯛꯇꯣ꯫ ꯃꯤ ꯐꯨꯅꯅꯕꯒꯤ ꯈꯟꯅꯕ ꯂꯩꯇꯦꯡꯒꯤ ꯄꯥꯟꯕ ꯀꯣꯛ ꯅꯠꯇꯦ, ꯋꯥꯈꯜ ꯈꯟꯊꯅꯕ ꯄꯥꯟꯕ ꯀꯣꯛꯅꯦ꯫ ꯅꯪ ꯀꯔꯤꯒꯤ ꯈꯟꯗꯦ ꯋꯥꯈꯜꯗꯣ? ꯈꯟꯊꯧ, ꯑꯩꯅ ꯇꯧꯔꯤꯕꯁꯦ ꯀꯔꯤꯅꯣ ꯍꯥꯏꯕ? ꯅꯪꯒꯤ ꯅꯨꯄꯤ ꯋꯥꯔꯛꯄꯗꯤ ꯉꯝꯗ꯭ꯔꯒ ꯀꯔꯤꯒꯤ ꯏꯆꯝ ꯆꯝꯖꯕ ꯃꯤꯁꯛ ꯑꯃꯕꯨ ꯑꯋꯥꯕ ꯄꯤꯕꯅꯣ? ꯅꯪꯗꯤ ꯅꯪꯒꯤ ꯅꯄꯣꯠꯇꯤ ꯁꯦꯟꯅꯗ꯭ꯔꯦ꯫ ꯅꯄꯣꯠ ꯅꯠꯇꯅ ꯅꯄꯣꯠ ꯁꯥꯒꯅꯨ꯫ ꯅꯪꯅ ꯅꯪꯃꯨꯛ ꯀꯟꯕ ꯂꯩꯇꯦ꯫ ꯅꯪꯗꯤ ꯄꯩꯁꯥ ꯄꯥꯏꯕ ꯃꯤꯅꯤ ꯍꯥꯏꯗꯨꯅ ꯃꯨꯛꯄ ꯇꯧꯒꯅꯨ꯫ ꯑꯗꯨꯒ ꯑꯃꯅ, ꯑꯩꯁꯨ ꯈꯨꯠ ꯄꯥꯜꯂꯤ꯫ ꯑꯗꯨꯕꯨ ꯑꯩꯗꯤ ꯈꯨꯠ ꯊꯥꯔꯣꯏ꯫ ꯅꯪꯗꯤ ꯑꯩꯒꯤ ꯃꯔꯨꯞꯅꯦ, ꯌꯦꯛꯅꯕ ꯅꯠꯇꯦ꯫ ꯑꯗꯨꯒ ꯑꯩꯗꯤ ꯑꯩꯒꯤ ꯈꯟꯊꯅꯕ ꯀꯣꯛꯁꯦ ꯃꯊꯧ ꯄꯥꯡꯊꯣꯛꯂꯤ꯫ ꯉꯥꯟꯕ ꯌꯥꯝ ꯃꯨꯟꯅ ꯇꯥꯏ꯫ ꯅꯪꯅ ꯍꯥꯏꯔꯤꯕꯗꯨꯅ ꯀꯌꯥꯝ ꯆꯨꯝꯂꯕ ꯋꯥꯐꯝꯅꯣ ꯍꯥꯏꯕ ꯑꯩ ꯊꯤꯒꯅꯤ꯫ ꯀꯔꯤꯒꯨꯝꯕ ꯑꯩꯒꯤ ꯊꯣꯏꯗ ꯃꯔꯥꯟ ꯁꯤꯕ ꯑꯣꯏꯔꯝꯂꯕ, ꯅꯪꯕꯨꯗꯤ ꯂꯦꯝꯅ ꯊꯥꯔꯣꯏ꯫ ꯑꯗꯨꯒ ꯑꯩꯉꯣꯟꯗ ꯂꯋꯥꯏ ꯅꯨꯄꯤꯒꯤ ꯋꯥ ꯄꯜꯂꯛꯀꯅꯨ꯫ ꯃꯣꯏꯗꯤ ꯑꯔꯤꯕ ꯋꯥꯈꯜ ꯆꯦꯟꯕ ꯆꯥꯎꯈꯠꯇꯕ ꯅꯨꯄꯤꯅꯤ꯫ ꯂꯋꯥꯏ ꯅꯨꯄꯤꯈꯩꯗꯒꯤ ꯃꯥꯅ ꯍꯦꯜꯂꯦ ꯍꯩꯅꯗꯕ꯫ ꯂꯋꯥꯏꯅꯤ ꯍꯥꯏꯔꯗꯤ ꯆꯨꯝꯅ ꯂꯩꯇꯦ꯫ ꯃꯁꯛꯇꯨꯗ ꯀꯗꯥꯏꯗꯅꯣꯃ ꯀꯤꯟꯅ ꯊꯤꯟꯅꯤꯡꯕ ꯃꯐꯝ ꯑꯃ ꯌꯥꯎꯔꯤꯌꯦ꯫ ꯊꯥꯡꯅ ꯆꯕꯦꯠ ꯆꯕꯦꯠ ꯂꯦꯜꯂ ꯐꯥꯎ ꯄꯦꯜꯂꯣꯏ꯫ ꯃꯥꯒꯤ ꯃꯁꯛ ꯎꯕꯗꯤ ꯂꯥꯏꯈ꯭ꯔꯣ, ꯃꯥꯒꯤ ꯃꯤꯡ ꯄꯟꯕꯗ ꯏꯁꯥꯁꯦ ꯑꯦꯂꯔꯖꯤ ꯇꯧꯏ꯫ ꯕꯦꯂꯤ ꯉꯥꯟꯕꯗ ꯈꯪꯌꯦꯡ ꯌꯦꯡꯂꯛꯏ꯫ ꯊꯣꯏꯔꯦꯝꯕꯁꯨ ꯉꯁꯤꯗꯤ ꯋꯥꯒ ꯉꯥꯡꯂꯛꯇ꯭ꯔꯦ꯫ ꯔꯤꯆꯥꯔꯗꯅ, "ꯂꯋꯥꯏ ꯅꯨꯄꯤꯗꯤ ꯅꯨꯄꯤ ꯅꯠꯇꯕ꯭ꯔꯣ?" ꯉꯥꯟꯕ ꯃꯃꯤꯠ ꯏ ꯀꯥꯅ, "ꯃꯤꯅꯤ ꯃꯈꯣꯏꯁꯨ, ꯃꯤ꯫ ꯑꯗꯨꯕꯨ ꯃꯈꯣꯏꯗꯤ ꯃꯤ ꯃꯆꯥꯒꯤ ꯍꯧꯅꯕꯤ ꯋꯥꯈꯜ ꯄꯤꯛꯄꯅꯦ꯫" ꯔꯤꯆꯥꯔꯗ ꯅꯣꯛꯃꯤ ꯅꯣꯛꯃꯤ ꯇꯧꯔꯛꯏ, ꯀꯥꯏꯔꯕ ꯆꯤꯝꯕꯥꯜ ꯑꯗꯨꯗꯒꯤ꯫ ꯕꯦꯂꯤꯛꯅ, "ꯑꯁ, ꯌꯥꯔꯦ ꯅꯣꯏꯁꯦ, ꯋꯥꯀꯥꯏ ꯁꯨꯝ ꯌꯥꯎꯁꯤꯜꯂꯛꯑꯦ꯫" ꯉꯥꯟꯕ ꯁꯥꯎꯅ ꯑꯃꯨꯛ ꯈꯨꯇꯨꯝ ꯇꯥꯁꯤꯜꯂꯤ꯫ ꯍꯧꯖꯤꯛꯇꯗ ꯅꯤꯡꯉꯝꯗꯕ ꯐꯥꯎꯔꯛꯏ꯫ ꯃꯥꯅ ꯑꯁꯨꯛ ꯅꯨꯡꯁꯤꯕ ꯃꯔꯨꯞꯄꯨ ꯃꯥꯒꯤ ꯑꯉꯥꯎꯕ ꯃꯤꯍꯨꯜꯗꯨꯅ ꯐꯨꯔꯨꯕꯗꯨ꯫ "ꯚꯥꯏ, ꯑꯩ ꯂꯥꯜꯂꯦ꯫ ꯔꯤꯆꯥꯔꯗꯅ, "ꯑꯩ ꯀꯩꯁꯨ ꯈꯟꯗꯦ꯫" ꯑꯁꯤ ꯍꯥꯏꯔꯒ ꯍꯧꯒꯠꯂꯒ ꯆꯠꯈꯤ꯫ ꯇꯁꯦꯡꯅ ꯔꯤꯆꯥꯔꯗ ꯋꯥꯔꯧꯈ꯭ꯔꯦ ꯉꯥꯟꯕꯕꯨ꯫ ꯃꯥꯕꯨ ꯐꯨꯕꯒꯤꯇ ꯅꯠꯇꯅ ꯃꯤꯁꯛ ꯑꯃꯕꯨ ꯃꯥꯅ ꯑꯁꯨꯛ ꯍꯟꯊꯅ ꯈꯟꯕ, ꯑꯗꯨꯗꯁꯨ ꯅꯠꯇꯅ ꯃꯥꯒꯤꯗꯤ ꯊꯋꯥꯏꯅꯤ, ꯑꯗꯨꯅ ꯍꯦꯟꯅ ꯋꯥꯔꯧꯖꯕꯅꯤ꯫ ꯉꯥꯟꯕ ꯃꯃꯥꯏꯗꯨ ꯅꯣꯟꯊꯗꯨꯅ ꯂꯩꯈ꯭ꯔꯦ꯫ ꯑꯁꯨꯛ ꯀꯨꯏꯅ ꯂꯩꯃꯤꯟꯅꯔꯛꯄꯁꯤꯗ ꯉꯁꯤꯒꯤ ꯑꯁꯤꯒꯨꯝꯕ ꯃꯑꯣꯡꯁꯤ ꯎꯈꯤꯗ꯭ꯔꯤ꯫ ꯀꯔꯤꯒꯤ ꯅꯨꯡꯉꯥꯏꯇꯕꯅꯣ? ꯃꯔꯝ ꯀꯅꯥꯅ ꯈꯪꯒꯅꯤ? ꯔꯤꯆꯥꯔꯗꯅ ꯋꯥꯔꯧꯈꯤꯕꯒꯤꯔꯥ? ꯅꯠꯇ꯭ꯔꯦ ꯍꯥꯏꯔꯒ ꯅꯨꯡꯁꯤꯕꯨ ꯃꯆꯤꯟ ꯄꯦꯟꯅ ꯆꯩꯈꯤꯕꯒꯤꯔ ꯈꯪꯗꯦ꯫ ꯃꯥ ꯃꯁꯥꯐꯥꯎ ꯈꯪꯗꯦ, ꯑꯗꯨꯕꯨ ꯄꯨꯛꯅꯤꯡꯗꯨꯗꯤ ꯅꯨꯡꯁꯤꯔꯛꯏ꯫ ꯕꯦꯂꯤꯛꯅ, "ꯀꯌꯥꯝ ꯀꯨꯏꯅ ꯂꯦꯞꯈꯤꯒꯦ ꯍꯥꯏꯕꯅꯣ?" ꯊꯣꯏꯔꯦꯝꯕꯅ, "ꯚꯥꯏ, ꯆꯪꯉꯁꯤ ꯂꯥꯎ꯫ ꯑꯃꯗꯨꯅ ꯆꯠꯂꯤꯗꯣ ꯀꯥꯏꯗꯅꯣ ꯌꯦꯡꯉꯨꯁꯤ꯫ ꯀ꯭ꯂꯥꯁꯇ ꯆꯪꯈꯤꯗꯦ꯫" ꯉꯥꯟꯕ ꯈꯪꯌꯦꯡ ꯌꯦꯡꯂꯛꯏ, ꯑꯗꯨꯒ ꯄ꯭ꯔꯞ ꯄ꯭ꯔꯞ ꯆꯠꯈꯤ꯫ ꯑꯁꯣꯝꯗꯅ ꯖꯣꯏꯆꯥꯟꯗꯨ ꯀꯣꯂꯦꯖꯀ ꯂꯥꯛꯇꯕ ꯃꯈꯩ ꯃꯄꯥꯗ ꯅꯤꯡꯉꯥꯏ ꯇꯧꯔꯤ꯫ "ꯄꯄꯥ, ꯁꯦꯕ, ꯅꯣꯡꯃꯩ ꯑꯝꯇ ꯄꯤꯌꯨꯕ꯫" "ꯑꯩ ꯀꯩꯗꯧꯅꯕꯅꯣ? ꯄꯤꯕ ꯉꯝꯂꯣꯏꯀꯣ ꯑꯩꯗꯤ꯫ ꯅꯪ ꯑꯃ ꯑꯣꯟꯊꯣꯛꯅ ꯅꯥꯇꯩ ꯆꯥꯈꯤꯗ꯭ꯔꯦ꯫ ꯃꯤ ꯑꯝꯇ ꯍꯥꯠꯀꯦ ꯇꯧꯕꯅꯤ꯫ ꯑꯩ ꯀꯅꯥꯅꯣ ꯈꯪꯍꯟꯒꯦ? ꯑꯩꯕꯨ ꯎꯁꯤꯠꯇꯕ꯫ ꯀꯅꯥꯅ ꯏꯆꯥꯗ ꯂꯥꯛꯆꯔꯛꯑꯒꯦꯅꯦ? ꯏꯆꯥ ꯅꯨꯡꯁꯥꯗꯕꯣ?" "ꯄꯄꯥ, ꯌꯥꯝ ꯀꯔꯦꯝꯅꯔꯛꯀꯅꯨꯀꯣ, ꯑꯩ ꯏ ꯀꯥꯔꯤꯕꯅꯤ꯫" "ꯀꯗꯥꯏ ꯖꯒꯥꯗꯅꯣꯅꯦ ꯅꯪꯅ ꯀꯥꯔꯤꯕ ꯏꯗꯨꯕꯣ?" ꯖꯣꯏꯆꯥꯟ ꯁꯥꯎꯔꯦꯡ ꯐꯩꯔꯦꯡ꯫ "ꯄꯄꯥ, ꯑꯩ ꯈꯣꯏꯗꯧ ꯁꯥꯎꯒꯠꯇꯧꯔꯦ꯫" "ꯍꯣꯏ, ꯑꯗꯨ ꯑꯣꯏꯔꯒꯅ ꯒꯨꯂꯤ ꯑꯃ ꯆꯥꯁꯤꯜꯍꯧꯁꯤꯔꯣ?" "ꯑꯁ, ꯄꯄꯥ!" "ꯍꯣꯏ, ꯇꯞꯅ ꯀꯧꯅꯦ, ꯅꯄꯥꯁꯤ ꯅꯥꯒ ꯄꯪꯗ꯭ꯔꯤꯀꯣ꯫" ꯖꯣꯏꯆꯥꯟ ꯄ꯭ꯔꯣꯛ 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 ꯆꯥꯛꯄ ꯍꯥꯏꯕꯗꯨ ꯑꯣꯏꯔꯦ꯫ ꯃꯄꯥꯅ ꯐꯝꯂꯤꯕ ꯁꯣꯐꯥꯗꯨ ꯉꯝꯖꯕꯤ ꯊꯥꯗꯅ ꯅꯣꯝꯃꯤ꯫ "ꯄꯄꯥ, ꯑꯩꯀꯣ!" ꯁ꯭ꯌꯥꯝꯆꯥꯟ ꯅꯣꯛꯇꯨꯅ, "ꯑꯣꯏꯃ, ꯕꯨꯡꯉꯣ, ꯅꯪꯕꯨ ꯀꯩꯗꯧꯔꯒꯦꯅꯦ? ꯄꯄꯥ ꯀꯣꯛ ꯉꯥꯎꯔꯦ ꯍꯥꯏꯕꯅꯤꯅꯦ꯫" "ꯉꯥꯎꯅꯤꯡ ꯉꯥꯎꯖꯧ꯫" ꯑꯁꯤ ꯍꯥꯏꯔꯝꯂꯒ ꯆꯪꯈꯤ, ꯃꯈꯣꯡꯗꯨ ꯊꯤꯟꯗꯨꯅ ꯃꯥꯒꯤ ꯀꯥꯗ ꯀꯥꯔꯛꯇꯨꯅ꯫ "ꯑꯩ ꯏꯃꯣꯝꯁꯦ ꯌꯥꯝ ꯅꯨꯡꯁꯤꯔꯦ꯫ ꯀꯃꯥꯏꯅ ꯇꯧꯅꯤ ꯁꯤꯗꯤ? ꯑꯁ, ꯅꯨꯄꯤꯅ ꯅꯨꯡꯁꯤꯅꯕ ꯋꯥꯍꯩꯁꯨ ꯑꯃꯠꯇ ꯈꯪꯗꯦ꯫ ꯁꯨꯃꯥꯏꯅ ꯁꯨꯝ ꯂꯩꯔꯗꯤ ꯄꯥꯝꯂꯛꯄꯗꯤ ꯇꯣꯛꯈ꯭ꯔꯣ꯫ ꯑꯩ ꯎꯕꯗ ꯍꯧ ꯊꯥꯈꯤ ꯆꯦꯜꯂꯅꯤ꯫" ꯑꯁꯤ ꯍꯥꯏꯔꯒ ꯐꯃꯨꯡꯗ ꯂꯣꯡꯅ ꯍꯤꯞꯇꯨꯅ, "ꯑꯩꯕꯨ ꯐꯕꯅ ꯐꯗꯣꯏ ꯖꯥꯠꯂꯣ? ꯐꯕꯗꯤ ꯑꯔꯥꯏꯕꯅꯤ, ꯃꯁꯥꯅ ꯌꯥꯗꯦ ꯀꯥꯏꯅ ꯍꯥꯏꯔꯛꯂꯗꯤ ꯂꯣꯏꯔꯦ꯫ ꯍꯣꯏꯗꯦꯍꯦ, ꯑꯩꯅ ꯉꯝꯅꯕ ꯇꯧꯅꯤ꯫ ꯑꯩꯁꯨ ꯅꯨꯄꯥꯅꯤ ꯀꯩꯅꯣ, ꯅꯨꯄꯤ ꯃꯆꯥ ꯑꯃ ꯊꯦꯝꯕꯕꯣ꯫ ꯑꯗ ꯑꯩꯅ ꯁꯥꯎꯅꯤꯡꯂꯤꯗꯤ ꯃꯥꯒꯤ ꯉꯥꯟꯕ ꯍꯥꯏꯕꯗꯣ, ꯃꯗꯨꯅꯤ꯫ ꯃꯄꯥꯅ ꯄ꯭ꯔꯤꯟꯁꯤꯄꯥꯜ ꯑꯣꯏꯔꯦ ꯀꯥꯏꯅ ꯃꯨꯛꯇꯅꯒ, ꯁꯛꯇꯥꯃꯛꯅ꯫" ꯖꯣꯏꯆꯥꯟ ꯃꯃꯤꯠ ꯈꯨꯠꯆꯤꯟꯅꯔꯒ ꯌꯥꯝ ꯁꯥꯊꯤꯕ ꯃꯑꯣꯡꯗ ꯃꯌꯥ ꯀ꯭ꯔꯛ ꯀ꯭ꯔꯛ ꯆꯤꯛꯅ, "ꯑꯩꯒꯤ ꯂꯝꯕꯤꯗ ꯅꯪꯅ ꯈꯨꯔꯧ ꯊꯥꯡꯂꯕꯗꯤ, ꯉꯥꯟꯕ, ꯅꯪ ꯅꯥꯇꯩ ꯆꯥꯔꯣꯏ꯫ ꯅꯪꯒꯤ ꯑꯁꯣꯟꯕ ꯃꯐꯝꯗ ꯑꯩꯅ ꯈꯨꯠ ꯊꯥꯕ ꯍꯧꯔꯛꯀꯅꯤ꯫ ꯌꯦꯡꯅꯁꯤ, ꯅꯪꯅ ꯀꯗꯥꯏ ꯐꯥꯎ ꯉꯝꯕ, ꯑꯩꯅ ꯀꯗꯥꯏ ꯐꯥꯎ ꯉꯝꯕ ꯍꯥꯏꯕꯗꯣ꯫ ꯅꯪꯅ ꯍꯦꯔꯣ ꯁꯥꯕꯗꯤ ꯖꯣꯏꯆꯥꯟ ꯂꯩꯔꯤꯈꯩ ꯑꯣꯏꯊꯣꯛꯇꯕꯅꯤ꯫" ꯖꯣꯏꯆꯥꯟ ꯒꯥꯔꯤꯒꯤ ꯁꯣꯗꯨ ꯇꯦꯕꯜꯗ ꯂꯩꯔꯤꯕꯗꯨ ꯇꯥꯞ ꯄꯥꯏꯗꯨꯅ ꯄ꯭ꯔꯞ ꯄ꯭ꯔꯞ ꯊꯣꯛꯂꯛꯇꯨꯅ ꯒꯥꯔꯤ ꯑꯆꯧꯕꯗꯨ ꯊꯧꯗꯣꯛꯈꯤ꯫ ꯁꯣꯝꯗꯅ ꯀ꯭ꯂꯥꯁ ꯌꯥꯎꯔꯤꯅꯤ ꯇꯧꯔꯤꯗꯨ ꯆꯟ ꯏꯁꯧ ꯌꯥꯝ ꯀꯟꯅ ꯂꯥꯡꯉꯤ꯫ ꯆꯟꯅ, "ꯒ꯭ꯌꯥꯟꯒ ꯇꯥꯗꯦꯗ, ꯀꯣꯛꯅ ꯀꯣꯛ ꯆꯤꯛꯄꯅꯦ꯫" ꯅꯨꯡꯁꯤꯅ, "ꯌꯥꯝ ꯆꯤꯛꯑꯕꯣ?" "ꯆꯤꯛꯄ ꯍꯥꯏꯕꯨ ꯁꯂꯥꯛ ꯁꯥꯔꯕꯅꯦ꯫" "ꯑꯗꯨꯗꯤ ꯁꯔꯗ ꯍꯥꯏꯔꯒ ꯒꯨꯂꯤ ꯑꯃ ꯆꯥꯁꯤꯟꯁꯤꯔꯥ?" "ꯉꯝꯃꯔꯣꯏ, ꯉꯝꯃꯔꯣꯏ꯫ ꯒꯨꯂꯤ ꯆꯥꯕ ꯀꯥꯏꯅ ꯁꯤꯔꯐꯥꯎ ꯉꯝꯗ꯭ꯔꯦ꯫ ꯒꯨꯂꯤ ꯆꯥꯗ꯭ꯔꯗꯤ ꯁꯤꯅꯤ ꯍꯥꯏꯔꯕ ꯑꯩ ꯑꯣꯏꯅ ꯁꯤꯖꯒꯦ꯫" "ꯇꯥꯅꯤꯡꯗꯦ, ꯀꯩꯅꯣꯅꯦ?" "ꯅꯨꯡꯁꯤ, ꯊꯣꯛꯂꯁꯤ꯫ ꯉꯁꯤꯗꯤ ꯀ꯭ꯂꯥꯁ ꯌꯥꯎꯔꯣꯏꯁꯤ꯫" ꯅꯨꯡꯁꯤ ꯍꯥꯏꯐꯦꯠ ꯌꯦꯡꯂꯒ ꯇꯞꯅ, "ꯍꯣꯏ꯫" ꯑꯁꯨꯝꯅ ꯑꯅꯤꯗꯨ ꯊꯣꯛꯂꯛꯇꯨꯅ ꯄꯥꯔꯛ ꯃꯆꯥ ꯑꯃ ꯂꯩꯔꯤꯕꯗꯨꯗ ꯐꯝꯃꯤ꯫ ꯆꯟ ꯃꯀꯣꯛꯇꯣ ꯄꯥꯏꯗꯨꯅ ꯁꯨꯛꯇꯣꯛꯂꯒ ꯂꯩ꯫ ꯃꯥꯅꯒꯗꯤ ꯑꯅꯥꯕ ꯈꯥꯡꯂꯤꯕꯅꯤ꯫ ꯌꯦꯡꯕꯗꯗꯤ ꯌꯥꯝꯅ ꯐꯅꯤ ꯇꯥꯔꯤ꯫ ꯅꯨꯡꯁꯤ ꯅꯣꯛꯅꯤꯡꯕꯅ ꯂꯣꯏꯔꯦ, ꯅꯣꯛꯅꯤꯡꯕ ꯈꯥꯡꯖꯩ꯫ ꯆꯟ ꯁꯨꯛꯇꯨꯅ, "ꯅꯃꯥꯏꯃꯠꯀꯤ ꯀꯣꯛꯁꯦ!" ꯋꯥꯍꯩꯗꯨꯗ ꯈꯥꯡꯕ ꯉꯝꯗ꯭ꯔꯗꯨꯅ ꯃꯈꯣꯜ ꯊꯣꯛꯅ ꯅꯣꯛꯊꯣꯔꯛꯏ꯫ ꯆꯟ ꯁꯥꯎꯅ, "ꯀꯩꯗ ꯅꯣꯛꯅꯤꯡꯕ ꯌꯥꯎꯒꯦ?" "ꯌꯥꯝ ꯌꯥꯎꯏ꯫" ꯑꯁꯤ ꯍꯥꯏꯗꯨꯅ ꯑꯃꯨꯛ ꯈꯖꯤꯛ ꯑꯃꯨꯛ ꯅꯣꯛꯏ꯫ "ꯃꯤꯅ ꯀꯣꯛ ꯆꯤꯛꯑꯒ ꯅꯪꯅ ꯀꯩ ꯍꯔꯥꯎꯏꯅꯣ?" "ꯅꯁꯛꯇꯣ ꯑꯝꯇ ꯌꯦꯡꯕ ꯉꯝꯗ꯭ꯔꯦ꯫" ꯆꯟꯁꯨ ꯅꯣꯛꯊꯣꯔꯛꯏ꯫ "ꯌꯥꯔꯦ ꯑꯝꯇ, ꯀꯣꯛꯁꯦ ꯉꯥꯏꯍꯥꯛꯇ ꯆꯤꯛꯆꯒꯦ꯫" ꯑꯅꯤꯗꯨ ꯅꯣꯛ ꯅꯣꯛꯇꯨꯅ ꯁꯨꯝ ꯐꯝꯂꯤ꯫ "ꯅꯨꯡꯁꯤ!" ꯅꯥꯀꯟꯗꯒꯤ ꯀꯅꯥꯒꯨꯝꯕ ꯑꯃꯅ ꯀꯧꯔꯛꯏ꯫ ꯑꯅꯤꯗꯨ ꯐꯠ ꯐꯠ ꯌꯦꯡꯂꯛꯏ꯫